ꯍꯦꯜꯂꯣ ꯕ꯭ꯔꯣ ꯃꯌꯥꯝ, ꯄꯥꯉꯜ ꯀꯤꯆꯟ, ꯄꯥꯉꯜꯒꯤ ꯆꯥꯛꯁꯪ ꯍꯧꯔꯒꯦꯀꯣ꯫ ꯏꯆꯤꯟ ꯏꯅꯥꯎ ꯃꯌꯥꯝ, ꯁꯤꯔꯦ ꯃꯌꯥꯝ, ꯉꯁꯤ ꯊꯣꯡꯊꯒꯗꯧꯔꯤꯁꯤ ꯁꯤꯅ ꯎꯔꯤ ꯃꯇꯦꯛ ꯍꯥꯏꯕ꯭ꯔꯥ, ꯍꯋꯥꯏ ꯃꯇꯦꯛ, ꯇꯤꯜꯍꯧ ꯁꯦꯝꯂꯦ ꯃꯥꯗ꯭ꯔꯦ꯫ ꯁꯤꯅꯕꯨ ꯌꯦꯡꯉꯨ, ꯁꯤ ꯐꯪꯗꯕ ꯄꯣꯠꯅꯤꯀꯣ꯫ ꯁꯤ ꯐꯪꯗꯕ ꯄꯣꯠ ꯍꯥꯏꯕꯕꯨ ꯀꯣꯂꯤ ꯍꯋꯥꯏꯅꯤ ꯏꯆꯤꯟ ꯏꯅꯥꯎ ꯃꯌꯥꯝ꯫ ꯀꯣꯂꯤ ꯍꯋꯥꯏꯅꯦ, ꯃꯥꯗ꯭ꯔꯦꯗꯤ ꯍꯋꯥꯏ ꯑꯁꯥꯡꯕꯤꯅꯦ, ꯐꯨꯜ ꯀꯣꯕꯤꯅꯦ, ꯆꯤꯡ ꯈꯥꯃꯦꯟꯅꯦ, ꯃꯣꯔꯣꯛꯅꯦ, ꯇꯤꯜꯍꯧ ꯈꯔ ꯁꯦꯝꯗꯨꯅ ꯂꯣꯏꯔꯦꯀꯣ꯫ ꯊꯣꯡꯊꯔꯒꯦ ꯈꯔ ꯐꯖꯅ, ꯈꯪꯉꯦꯗꯅ꯫ ꯊꯣꯡꯊꯔꯒ ꯐꯖꯅ ꯉꯁꯤꯁꯦ ꯑꯃꯨꯛꯇꯪ ꯍꯥꯏꯗꯠꯄ ꯌꯥꯕ꯭ꯔꯥ ꯌꯦꯡꯒꯦ꯫ ꯃꯩ ꯍꯧꯕꯤ ꯑꯦꯟꯁꯥꯡꯅꯤ ꯊꯣꯡꯒꯗꯧꯔꯤꯁꯦ, ꯃꯌꯥꯟ ꯇꯨꯌꯥꯜ ꯍꯥꯏꯕꯗꯣ꯫ ꯑꯩꯈꯣꯏ ꯄꯥꯉꯜꯒꯤ ꯌꯥꯝꯅ ꯐꯦꯃꯁ ꯑꯣꯏꯕ ꯃꯌꯥꯟ ꯇꯨꯌꯥꯜꯅꯤ꯫ ꯃꯥꯗꯨ ꯇꯤꯜꯍꯧ ꯀꯔꯥꯛꯄꯗꯤ ꯀꯛꯄ ꯍꯧꯖꯔꯦ꯫ ꯆꯅꯝ ꯋꯥꯠꯂꯤ, ꯆꯅꯝ ꯀꯛꯀꯅꯤ ꯋꯥꯠꯂꯤ꯫ ꯃꯥꯗꯨ ꯐꯨꯜ ꯀꯣꯕꯤꯁꯨ ꯂꯧꯊꯣꯛꯂꯦ꯫ ꯃꯥꯗ꯭ꯔꯦ ꯁꯤ ꯑꯔꯥꯡ ꯇꯤꯡꯖꯜꯂꯝꯕꯅꯤ, ꯀꯣꯂꯤ ꯍꯋꯥꯏꯅꯤ꯫ ꯁꯤꯅ ꯑꯂꯣꯏꯕꯤ ꯁ꯭ꯇꯦꯞ, ꯑꯂꯣꯏꯕꯤꯒꯤꯅꯤ꯫ ꯑꯂꯣꯏꯕꯤ ꯍꯥꯏꯕꯗꯨꯕꯨ ꯄꯨꯔꯥ ꯂꯣꯏꯔꯝꯗꯥꯏꯒꯤꯅꯤ ꯍꯟꯗꯛꯀꯤꯁꯦ꯫ ꯄꯣꯠ ꯆꯩꯁꯦ ꯏꯆꯤꯟ ꯏꯅꯥꯎ ꯃꯌꯥꯝ, ꯃꯌꯥꯝ ꯑꯗꯨꯝ ꯍꯥꯏꯕꯤꯔꯛꯂꯣ꯫ ꯃꯌꯥꯟ ꯇꯨꯌꯥꯜ ꯊꯣꯡꯕꯁꯤꯅ ꯂꯣꯏꯖꯔꯦꯀꯣ꯫ ꯁꯤꯗ ꯑꯩꯒꯤ ꯐꯨꯜ ꯀꯣꯕꯤ ꯈꯔ, ꯃꯥꯗ꯭ꯔꯦ ꯁꯤꯅꯕꯨ ꯇꯤꯜꯍꯧ ꯈꯔ, ꯇꯤꯜꯍꯧꯒ ꯆꯅꯝ ꯈꯛꯇꯒꯅꯤꯀꯣ ꯃꯩꯇꯩ ꯄꯥꯉꯜꯅ ꯍꯥꯞꯄꯤꯁꯦ꯫ ꯑꯗꯣ ꯁꯤꯡ ꯌꯥꯝꯅ ꯑꯗꯨꯝ ꯇꯥꯛꯄꯤꯔꯛꯂꯣꯀꯣ ꯑꯩꯉꯣꯟꯗ꯫ ꯁꯤꯡꯁꯤꯗ ꯑꯩ ꯍꯥꯞꯆꯗ꯭ꯔꯦ꯫ ꯃꯌꯥꯟ ꯇꯨꯌꯥꯜꯁꯤꯗ ꯑꯩꯅ ꯍꯧꯖꯤꯛ ꯇꯧꯔꯤ, ꯀꯣꯂꯤꯅꯦ, ꯐꯨꯜ ꯀꯣꯕꯤꯅꯦ, ꯎꯔꯤ, ꯀꯣꯂꯤ ꯍꯋꯥꯏ ꯃꯇꯦꯛꯅꯦ, ꯃꯥꯗ꯭ꯔꯦ ꯆꯤꯡ ꯈꯥꯃꯦꯟꯅꯦ, ꯑꯗꯩ ꯑꯂꯣꯏꯕꯤꯗ ꯈꯔꯝꯁꯨ ꯍꯥꯞꯀꯅꯤ ꯂꯩ, ꯑꯗꯨꯅꯕꯨ ꯇꯨꯡꯗ ꯎꯍꯟꯖꯔꯛꯑꯒꯦ꯫ ꯍꯧꯖꯤꯛ ꯑꯩ ꯁꯤ ꯑꯝꯇꯪ ꯊꯥꯎ ꯉꯧꯅꯕ ꯇꯧꯔꯒꯦꯀꯣ꯫ ꯇꯤꯜꯍꯧ ꯁꯣꯏꯔꯦ ꯏꯆꯤꯟ ꯏꯅꯥꯎ ꯃꯌꯥꯝ, ꯇꯤꯜꯍꯧꯁꯤ ꯂꯣꯏꯊꯣꯛꯈꯤꯒꯦ꯫ ꯑꯗꯨꯒ ꯆꯅꯝꯁꯤ ꯁꯨꯔꯅꯤ, ꯆꯅꯝ ꯁꯨꯔꯒ ꯊꯥꯎ ꯉꯧꯔꯒꯦ꯫ ꯇꯤꯜꯍꯧꯁꯤ ꯖꯔ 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 ꯂꯥꯎꯃꯩ ꯈꯪꯉꯤꯔꯅꯦ? ꯇꯤꯜꯍꯧ ꯌꯥꯝꯗꯦ, ꯇꯤꯜꯍꯧ ꯑꯍꯨꯝ ꯈꯛꯇꯅꯦ꯫ ꯑꯗꯨ ꯃꯌꯥꯟ ꯇꯨꯌꯥꯜ ꯊꯣꯡꯕꯁꯤꯗ ꯑꯩꯈꯣꯏꯒꯤ ꯍꯩꯔꯨꯕꯣꯞ ꯍꯥꯏꯅ ꯈꯔ ꯂꯩꯕꯅꯦ ꯑꯃꯈꯛ, ꯈꯪꯕ꯭ꯔꯥ? ꯍꯩ ꯃꯀꯨꯗꯣ꯫ ꯑꯗꯨ ꯈꯔ ꯍꯥꯞꯄ꯭ꯔꯥꯅꯦ ꯏꯆꯤꯟ ꯏꯅꯥꯎ ꯃꯌꯥꯝ? ꯑꯝꯇ ꯍꯥꯏꯕꯤꯔꯛꯎꯅꯦ, ꯑꯩꯉꯣꯟꯗ ꯇꯥꯛꯄꯤꯔꯛꯎꯅꯦ꯫ ꯑꯗꯨꯗ ꯁꯤꯡꯁꯤ ꯍꯥꯞꯀꯅꯤꯔ? ꯑꯩꯗꯤ ꯁꯤꯡꯁꯤ ꯍꯥꯞꯄꯔꯣꯏ ꯀꯥꯏꯅ ꯈꯜꯂꯤꯕꯅꯤ꯫ ꯇꯤꯜꯍꯧꯁꯨ ꯂꯣꯏꯖꯔꯦ, ꯑꯗꯨ ꯃꯣꯔꯣꯛꯁꯨ ꯂꯣꯏꯖꯔꯦ, ꯆꯤꯡ ꯈꯥꯃꯦꯟꯁꯤꯁꯨ ꯇꯨ ꯁꯤꯗ ꯆꯤꯡ ꯈꯥꯃꯦꯟ ꯎꯍꯟꯕ ꯉꯝꯗ꯭ꯔꯦꯀꯣ꯫ ꯑꯩꯅ ꯁꯣꯏꯕꯒꯤ ꯁ꯭ꯄꯤꯠꯁꯦ ꯃꯌꯥꯝ ꯋꯥꯔꯧꯕꯤꯕ ꯌꯥꯗꯦ꯫ ꯁꯣꯏꯕꯒꯤ ꯁ꯭ꯄꯤꯠꯁꯤ ꯃꯌꯥꯝꯗ ꯑꯩ ꯎꯍꯟꯕ ꯉꯝꯗ꯭ꯔꯦ꯫ ꯑꯦꯛꯗꯝ ꯅꯣꯡꯃꯩ ꯒꯨꯂꯤꯒꯨꯝꯅ ꯁꯣꯏꯔꯕꯅꯤ ꯃꯩꯇꯩ ꯄꯥꯉꯜꯁꯨ, ꯌꯥꯝ ꯐꯖꯅ ꯍꯩꯈ꯭ꯔꯕ ꯖꯥꯠꯅꯤ ꯁꯣꯏꯊꯕꯁꯦ꯫ ꯆꯤꯡ ꯈꯥꯃꯦꯟ ꯑꯁꯤꯟꯕꯤ, ꯆꯤꯡ ꯈꯥꯃꯦꯟ ꯑꯁꯤꯟꯕꯤ ꯌꯥꯝꯅ ꯊꯨꯅꯅꯤꯗ ꯊꯣꯡꯒꯗꯧꯔꯤꯁꯦ, ꯇꯞꯄꯤ ꯖꯥꯠ ꯅꯠꯇꯦ ꯑꯩꯈꯣꯏꯒꯤ ꯍꯦꯛꯇ꯫ ꯊꯥꯎ ꯃꯨꯜꯂꯗꯤ ꯂꯣꯏꯔꯦ, ꯃꯔꯣꯏ ꯃꯨꯜꯂꯗꯤ ꯂꯣꯏꯔꯦ, ꯑꯇꯩꯗꯨꯗꯤ ꯍꯤꯡꯅ ꯆꯥꯔꯁꯨ ꯌꯥꯏ ꯍꯥꯏꯕ ꯖꯥꯠꯇꯨꯅꯤ꯫ ꯈꯪꯉꯤꯔꯅꯦ? ꯑꯁꯤꯗ ꯆꯥꯛ ꯂꯥꯡ ꯊꯣꯡꯕꯗ ꯄꯨꯛꯇ ꯆꯪꯒꯗꯕꯅꯤ, ꯃꯇꯝ ꯃꯥꯡꯍꯜꯂꯦ ꯀꯥꯟꯗꯕ꯫ ꯇꯤꯜꯍꯧꯁꯨ ꯂꯣꯏꯔꯦ, ꯃꯗꯨ ꯍꯧꯖꯤꯛ ꯁꯦꯀꯦꯟ ꯑꯃꯈꯛꯇꯅ꯫ ꯁꯤꯅ ꯆꯅꯝ ꯁꯨꯅꯤꯡꯉꯥꯏꯅꯤ, ꯈꯪꯉꯤꯕ꯭ꯔꯥꯅꯦ? ꯑꯗꯨ ꯁꯤꯗꯩ ꯆꯅꯝ ꯁꯤ ꯒꯔ ꯒꯔ ꯂꯥꯎꯃꯩ ꯇꯛꯈꯥꯏꯔꯒ, ꯒꯔ ꯒꯔ ꯂꯥꯎꯃꯩ ꯍꯦꯛꯇ ꯇꯛꯈꯥꯏꯗꯧꯔꯤꯕꯅꯤ ꯁꯤ꯫ ꯁꯤꯗ ꯂꯣꯏꯈ꯭ꯔꯦꯗꯅ ꯃꯥꯒꯤ ꯂꯣꯏꯈ꯭ꯔꯕꯅꯤ, ꯄꯦꯅꯥ ꯈꯣꯡꯈ꯭ꯔꯕꯅꯤ ꯃꯥꯒꯤ꯫ ꯁꯤ ꯊꯣꯏꯗꯕ ꯆꯅꯝ꯫ ꯆꯅꯝꯒꯨꯝꯕꯅꯁꯨ ꯑꯐꯥꯎꯕ ꯁꯥꯒꯠꯂꯛꯑꯦꯅꯦ꯫ ꯑꯗꯨꯁꯨ ꯃꯩꯇꯩ ꯄꯥꯉꯜꯒꯤ ꯃꯃꯥꯡꯗ ꯎꯁꯤꯠ ꯊꯑꯣꯏꯗ꯭ꯔꯤꯕ꯫ ꯃꯌꯥꯝꯗꯤ ꯁꯥ ꯉꯥꯁꯤꯗꯤ ꯍꯧꯖꯤꯛ ꯊꯣꯛꯈ꯭ꯔꯒ ꯍꯣꯇꯦꯜꯗ ꯔꯨꯕꯥ ꯈꯞꯁꯥ ꯍꯥꯏꯔꯨꯕꯗ ꯗꯛ ꯂꯥꯎꯅ ꯏꯃꯥꯡꯗ ꯊꯤꯟꯖꯤꯜꯂꯛꯏ, ꯈꯪꯉꯤꯕ꯭ꯔꯥꯅꯦ? ꯑꯗꯨꯒ ꯁꯤꯒꯨꯝꯕ ꯑꯦꯟꯁꯥꯡꯁꯤꯗꯤ ꯄꯪꯅ ꯐꯪꯕ ꯅꯠꯇꯦ, ꯏꯆꯤꯟ ꯏꯅꯥꯎ ꯃꯌꯥꯝ꯫ ꯑꯗꯨꯅ ꯁꯤ ꯌꯥꯝꯅ ꯏꯝꯄꯣꯔꯇꯦꯟꯅꯤ꯫ ꯃꯣꯕꯥꯏꯜꯁꯦ ꯈꯔꯗꯤ ꯇꯩꯕ ꯇꯥꯔꯦ꯫ ꯁꯤ ꯑꯩꯈꯣꯏꯒꯤ ꯆꯥꯝ ꯊꯥꯎꯅꯤ, ꯈꯪꯉꯤꯕ꯭ꯔꯥꯅꯦ? ꯃꯨꯁꯇꯥꯔꯠ ꯑꯣꯏꯜ ꯍꯥꯏꯔꯤꯗꯣ ꯇꯣ꯫ ꯆꯥꯝ ꯊꯥꯎ 1.5 ꯂꯤꯇꯔꯒꯤꯔ ꯀꯩꯅꯣꯅꯦ ꯂꯧꯔꯤꯁꯦ, 37 ꯂꯧꯍꯧꯏ, ꯏꯆꯤꯟ ꯏꯅꯥꯎ ꯃꯌꯥꯝ꯫ ꯈꯪꯉꯤꯕ꯭ꯔꯥꯅꯦ? ꯁꯤꯅꯤ ꯍꯧꯖꯤꯛ ꯑꯩꯅ ꯍꯩꯒꯗꯧꯔꯤꯁꯦ꯫ ꯌꯦꯡꯉꯨ ꯃꯌꯥꯝ, ꯌꯥꯔꯅꯤ ꯍꯥꯏꯔꯗꯤ ꯌꯥꯔꯅꯤ ꯍꯥꯏꯔꯛꯎ꯫ ꯊꯥꯎ ꯈꯔ ꯌꯥꯝꯗ꯭ꯔꯗꯤ ꯍꯥꯎꯇꯦ꯫ ꯌꯥꯍꯜꯂꯁꯤ ꯅꯠꯇ꯭ꯔꯥ? ꯌꯥꯝꯃꯜꯒꯅꯥꯕ, ꯌꯥꯝꯃꯦꯒ ꯃꯥꯟꯗ꯭ꯔꯦ, ꯕꯦꯀꯥꯔꯗ ꯕꯦꯔꯥ ꯊꯥꯡꯒꯅꯤ꯫ ꯑꯗꯩ ꯁꯤꯗꯩ ꯆꯅꯝꯁꯨ ꯁꯨꯗꯅ ꯂꯣꯏꯔꯦ, ꯃꯣꯔꯣꯛꯁꯨ ꯁꯨꯗꯅ ꯂꯣꯏꯔꯦ꯫ ꯊꯥꯎ ꯉꯧꯔꯤ, ꯊꯥꯎꯁꯤ ꯁꯥꯔꯛꯑꯁꯅꯨꯀꯣ꯫ ꯍꯦꯜꯈ꯭ꯔꯒꯦꯗ, ꯑꯇꯩꯗꯨꯗꯤ ꯔꯨꯝ ꯃꯅꯨꯡꯗ ꯂꯩꯍꯧꯔꯤ, ꯄꯨꯔꯛꯇ꯭ꯔꯤꯀꯣ꯫ ꯉꯁꯤꯁꯦ ꯑꯝꯇꯪ ꯊꯣꯡꯒꯦ ꯃꯩꯇꯩ ꯄꯥꯉꯜ꯫ ꯑꯗꯨꯒꯤ ꯃꯃꯥꯡꯗ ꯃꯩꯇꯩ ꯄꯥꯉꯜꯅ ꯇꯧꯒꯅꯤꯕ ꯊꯕꯛ ꯍꯥꯏꯕꯕꯨ ꯑꯁꯤꯒꯤ ꯁ꯭ꯋꯤꯆ ꯑꯁꯦ, ꯑꯁꯤ ꯊꯥꯕ ꯌꯥꯝ ꯖꯔꯨꯔꯤꯅꯤ꯫ ꯀꯔꯤ ꯍꯥꯏꯗꯤ ꯁꯤꯗꯒꯤ ꯍꯧꯖꯤꯛ ꯃꯩꯈꯨ ꯀꯥꯍꯜꯂꯛꯀꯗꯧꯔꯤꯗꯣ꯫ ꯁꯤ ꯑꯩꯈꯣꯏ ꯀꯤꯆꯟꯅꯤ, ꯏꯆꯤꯟ ꯏꯅꯥꯎ ꯃꯌꯥꯝ꯫ ꯁꯤ ꯑꯩꯈꯣꯏ ꯀꯤꯆꯟ ꯌꯦꯡꯉꯨ, ꯑꯩꯈꯣꯏ ꯀꯤꯆꯟꯁꯦ ꯏꯂꯪꯗꯤ ꯂꯪꯕꯅꯤ, ꯐꯖꯅ ꯅꯥꯟꯅ ꯊꯝꯕꯅꯤ꯫ ꯑꯩꯈꯣꯏ ꯀꯤꯆꯟꯁꯦ ꯐꯖꯅ ꯅꯥꯟꯅ ꯊꯝꯃꯤ, ꯌꯥꯝꯅ ꯅꯥꯟꯅ ꯁꯤꯖꯤꯟꯅꯩ ꯂꯣꯏꯅ꯫ ꯃꯄꯥꯟꯗ ꯊꯕꯛ ꯁꯨꯕ ꯉꯥꯛꯇꯅꯤ ꯌꯦꯡꯉꯨ, ꯂꯣꯏꯅ ꯏꯂꯪ ꯂꯪꯉꯩ ꯇꯛꯊꯣꯛ ꯈꯣꯠꯇꯣꯛꯇꯅ ꯂꯣꯏꯅ ꯊꯝꯃꯤꯕꯅꯤꯁꯦ꯫ ꯉꯁꯤꯅꯕꯨ ꯕꯣꯛꯁ ꯃꯈꯩ ꯂꯩꯈ꯭ꯔꯦ꯫ ꯁꯥꯎꯗꯤꯗ ꯁꯨꯝ ꯂꯪꯅ ꯂꯩꯕ ꯌꯥꯝꯅ ꯋꯥꯠꯇꯤ ꯋꯥꯠꯄꯅꯤꯀꯣ꯫ ꯀꯅꯥꯝꯇꯒꯤ ꯎꯠꯂꯛꯎ ꯍꯥꯏꯕ ꯎꯠꯂꯛꯄ ꯉꯝꯂꯣꯏ꯫ ꯁꯤꯗ ꯑꯩ ꯉꯧꯊꯔꯒꯦ ꯑꯃꯨꯛ꯫ ꯑꯣ, ꯆꯅꯝ ꯍꯥꯟꯅ ꯂꯪꯁꯤꯜꯂꯤꯕꯅꯤ ꯖꯥꯎ ꯍꯥꯏꯅ꯫ ꯀꯥꯈꯤꯕ ꯖꯥꯠꯇꯨꯔꯦ ꯍꯦ, ꯍꯦ, ꯃꯩ ꯀꯟꯃꯜꯈ꯭ꯔꯦ ꯍꯦ, ꯕꯂꯥ꯫ ꯆꯅꯝ ꯀꯥꯈ꯭ꯔꯦ꯫ ꯈꯔꯦ ꯀꯔꯥꯏ, ꯆꯅꯝ ꯀꯥꯈ꯭ꯔꯦ꯫ ꯆꯅꯝ ꯀꯥꯈ꯭ꯔꯗꯤ ꯁꯤꯁꯨ ꯂꯪꯖꯜꯈꯤꯕ ꯌꯥꯔꯦ꯫ ꯑꯦꯁ, ꯄ꯭ꯔꯦꯛ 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 ꯂꯥꯎꯔꯛꯏꯍꯦ꯫ ꯐꯖꯅ ꯄ꯭ꯔꯦꯛ ꯄ꯭ꯔꯦꯛ ꯂꯥꯎꯕꯅꯤ꯫ ꯐꯖꯅ ꯉꯧꯊꯔꯝꯃꯤꯍꯦ꯫ ꯃꯣꯔꯣꯛ ꯍꯥꯞꯍꯧꯗ꯭ꯔꯦ꯫ ꯃꯣꯔꯣꯛ ꯑꯇꯦꯛꯄ ꯑꯁꯣꯏꯕꯁꯤꯗꯤ ꯂꯪꯖꯜꯈ꯭ꯔꯒꯦ ꯖꯥꯎ꯫ ꯑꯊꯨꯕꯤꯅꯤ ꯑꯩꯈꯣꯏꯒꯤ ꯍꯥꯏꯕꯕꯨ ꯇꯞꯄ ꯌꯥꯕꯤꯗꯨ ꯅꯠꯇꯦ꯫ ꯖꯣꯝ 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 ꯖꯣꯝ꯫ ꯑꯁ, ꯆꯅꯝ ꯀꯥꯈ꯭ꯔꯦ, ꯗꯣꯁꯥꯅꯤ꯫ ꯃꯣꯕꯥꯏꯜ ꯄꯥꯏꯗꯅ ꯂꯩꯉꯩꯗ ꯆꯅꯝ ꯇꯣꯏꯈ꯭ꯔꯦ ꯏꯆꯤꯟ ꯏꯅꯥꯎ ꯃꯌꯥꯝ꯫ ꯃꯩ ꯑꯁꯥꯡꯁꯦ ꯃꯩ ꯍꯧꯅꯤꯍꯦ꯫ ꯃꯌꯥꯝ ꯗꯨꯋꯥ ꯇꯧ ꯆꯥꯃꯤꯟꯅꯁꯦ꯫ ꯀꯅꯥ ꯀꯅꯥ ꯏꯅꯥꯛꯇ ꯀꯅꯥꯒꯨꯝꯕ ꯄꯥꯡꯒꯜ ꯃꯆꯥ ꯈꯔ ꯂꯩꯔꯗꯤ ꯑꯗꯨꯝ ꯂꯥꯛꯂꯣ꯫ ꯆꯥꯛ ꯆꯔꯥ ꯑꯃ ꯐꯝꯃꯒ ꯆꯥꯃꯤꯟꯅꯁꯤ꯫ ꯍꯥꯖꯤꯔ ꯅꯥꯖꯤꯔ ꯍꯥꯏꯕꯗꯣ, ꯍꯥꯖꯤꯔ ꯅꯥꯖꯤꯔ ꯍꯦꯛꯇ ꯇꯧꯔꯒꯦꯁꯦ꯫ ꯍꯧꯖꯤꯛ ꯊꯨꯝ ꯈꯖꯤꯛꯇꯪ ꯆꯥꯏꯊꯈꯤꯒꯦ꯫ ꯊꯨꯝꯁꯤꯁꯨ ꯌꯥꯝ ꯖꯔꯨꯔꯤꯅꯤ, ꯀꯔꯤꯒꯤ ꯍꯥꯏꯗꯤ ꯄꯣꯠ ꯆꯩ ꯑꯩ ꯇꯨꯝꯊꯅꯕ꯫ ꯑꯗꯨꯒꯤ ꯃꯃꯥꯡꯗ ꯑꯩ ꯆꯪꯂꯦꯒ ꯍꯣꯝꯗ ꯑꯩꯒꯤ ꯑꯦꯟꯁꯥꯡ ꯅꯥꯄꯤ ꯁꯣꯏꯔꯝꯕꯗꯣ ꯄꯨꯔꯛꯈꯤꯒꯦ ꯑꯝꯇꯪ, ꯀꯔꯤꯒꯤ ꯍꯥꯏꯗꯤ ꯑꯗꯨꯁꯨ ꯆꯥꯝꯊꯣꯛ ꯈꯣꯠꯇꯣꯛꯄ ꯃꯊꯧ ꯇꯥꯏꯗꯣ꯫ ꯑꯗꯨꯗ ꯃꯔꯣꯏ ꯃꯄꯥꯡ ꯔꯦꯗꯤ ꯇꯧꯈꯤꯒꯦ ꯏꯆꯤꯟ ꯏꯅꯥꯎ ꯃꯌꯥꯝ꯫ ꯁ꯭ꯋꯥꯏꯁꯤꯗ ꯄꯨꯁ ꯇꯧꯖꯔꯒꯦ꯫ ꯍꯧꯖꯤꯛꯇꯤ ꯌꯥꯝꯅ ꯇꯤꯜ ꯂꯥꯡ ꯆꯣꯕ ꯍꯧꯔꯛꯂꯦꯅꯦꯍꯦ ꯑꯩꯕꯨ꯫ ꯄꯣꯠꯁꯤ ꯌꯥꯝ ꯐꯒꯗꯧꯔꯤ꯫ ꯃꯁꯂꯥ ꯄꯨꯗꯨꯅ ꯂꯥꯛꯂꯦ꯫ ꯇꯨ ꯈꯖꯤꯛꯇꯅꯤ ꯈꯪꯉꯤꯕ꯭ꯔꯥꯅꯦ? ꯃꯣꯔꯣꯛ ꯈꯖꯤꯛꯇꯪ ꯑꯃꯒ, ꯌꯥꯏꯉꯪ ꯈꯖꯤꯛꯇꯪ ꯑꯃꯒ, ꯖꯤꯔꯥ ꯈꯖꯤꯛꯇꯪ ꯑꯃꯒ ꯈꯪꯉꯤꯕ꯭ꯔꯥ? ꯌꯥꯝꯍꯟꯗ꯭ꯔꯦ, ꯃꯁꯂꯥ ꯌꯥꯝ ꯆꯥꯕ ꯐꯠꯇꯦ꯫ ꯑꯗꯨꯅ ꯍꯥꯞꯆꯤꯟꯖꯔꯒꯦ ꯃꯁꯂꯥꯁꯤꯁꯨ꯫ ꯏꯁꯤꯡ ꯆꯥꯏꯔꯦ ꯆꯥꯏꯔꯒ ꯑꯣꯜꯂꯛꯈꯤꯗꯧꯔꯤꯕꯅꯤꯀꯣ, ꯈꯪꯉꯤꯕ꯭ꯔꯥꯅꯦ? ꯏꯁꯤꯡ ꯆꯥꯏꯔꯦ ꯆꯥꯏꯔꯒ ꯐꯖꯅ ꯃꯥꯕꯨ ꯑꯣꯜꯂꯛꯈꯤꯒꯦ꯫ ꯏꯁꯤꯡ ꯊꯥꯛꯂꯦ ꯊꯥꯛꯂꯦ ꯏꯜꯂꯛꯈꯤꯒꯦ꯫ ꯑꯗꯨꯒꯤ ꯃꯇꯨꯡꯗ ꯁꯣꯝꯗ ꯔꯦꯗꯤꯗ ꯂꯩꯔꯦ, ꯈꯪꯉꯤꯕ꯭ꯔꯥ? ꯑꯗꯨ ꯍꯥꯞꯆꯤꯜꯂꯅꯤ, ꯑꯗꯨꯗꯩꯗꯤ ꯁꯧꯖꯔꯅꯤ ꯑꯃꯛ ꯑꯅꯤꯔꯛ꯫ ꯑꯗꯨꯗꯩꯗꯤ ꯂꯣꯏꯔꯦꯗꯅ꯫ ꯀꯌꯥꯝ ꯁꯥꯡ ꯄꯣꯠꯅꯣ? ꯍꯣꯇꯦꯜꯗꯩ ꯆꯥꯕꯁꯦ ꯆꯥꯅꯤꯡꯂꯛꯇ꯭ꯔꯦ꯫ ꯍꯣꯇꯦꯜꯗꯩꯇꯅꯦ, ꯍꯣꯇꯦꯜꯗꯒꯤ, ꯍꯣꯇꯦꯜꯒꯤ ꯆꯥꯛ ꯑꯍꯦ ꯑꯣꯅꯤꯡꯂꯛꯂꯦ꯫ ꯑꯣꯅꯤꯡꯂꯛꯂꯦ ꯏꯆꯤꯟ ꯏꯅꯥꯎ ꯃꯌꯥꯝ, ꯑꯣꯅꯤꯡꯂꯛꯂꯦ ꯍꯣꯇꯦꯜꯒꯤ ꯆꯥꯛ ꯑꯍꯦ꯫ ꯑꯣꯅꯤꯡꯂꯛꯂꯦ꯫ ꯑꯗꯨꯅꯕꯨ ꯊꯣꯡꯉꯤꯕꯅꯤ ꯃꯩꯇꯩ ꯄꯥꯉꯜ, ꯈꯪꯉꯤꯕ꯭ꯔꯥ? ꯊꯣꯡꯉꯦꯒ ꯆꯥꯎ ꯏꯆꯤꯟ ꯏꯅꯥꯎ ꯃꯌꯥꯝ, ꯊꯣꯡꯉꯦꯒ ꯆꯥꯎ꯫ ꯆꯥꯕꯅ ꯌꯥꯝ ꯐꯔꯝꯂꯦ, ꯊꯣꯡꯉꯦ ꯆꯥꯕꯅ ꯌꯥꯝ ꯐꯔꯝꯂꯦ꯫ ꯊꯥ ꯑꯁꯤꯝꯗ ꯆꯥꯕꯗ ꯆꯠꯂꯤꯁꯦ ꯄꯨꯔꯥ 1000 ꯆꯠꯂꯤꯕꯅꯤ꯫ ꯑꯩꯍꯥꯛꯅ ꯄꯨꯔꯥ ꯍꯤꯁꯥꯞ ꯇꯧꯕꯗ, ꯑꯥꯎꯠ ꯈꯣꯔꯆꯣꯅꯦ, ꯆꯥꯕꯅꯦ, ꯀꯩꯅꯦ, ꯄꯨꯔꯥ ꯔꯤꯌꯥꯜ 1000꯫ ꯔꯤꯌꯥꯜ 1000ꯁꯤꯅ ꯏꯟꯗꯤꯌꯥꯒꯤ ꯄꯨꯔꯥ 25,000, 25ꯄꯨ ꯈꯔ ꯍꯦꯜꯂꯝꯒꯅꯤ, 25, 30 ꯔꯣꯝꯒꯤ ꯌꯥꯎꯔꯝꯒꯅꯤ꯫ ꯌꯥꯗ꯭ꯔꯦ, ꯊꯣꯡꯉꯒ ꯆꯥꯕꯁꯤꯔꯥ ꯎꯄꯥꯏ ꯂꯩꯇꯦ꯫ ꯊꯣꯡꯉꯒ ꯆꯥꯕꯁꯦ ꯁꯤꯕꯨ ꯍꯦꯟꯅ ꯍꯥꯎꯕ ꯂꯩꯔꯝꯗ꯭ꯔꯦ, ꯏꯆꯤꯟ ꯏꯅꯥꯎ ꯃꯌꯥꯝ꯫ ꯑꯗꯨꯅꯤ, ꯄꯨꯝꯂꯣꯏ ꯂꯣꯏꯔꯒ ꯃꯩꯇꯩ ꯄꯥꯉꯜ ꯎꯍꯟꯖꯔꯛꯑꯒꯦ꯫ ꯁ꯭ꯋꯥꯏꯁꯤꯗ ꯚꯤꯗꯤꯑꯣꯁꯤ ꯂꯣꯏꯁꯤꯜꯂꯁꯤ꯫ ꯚꯤꯗꯤꯑꯣꯁꯦ ꯂꯣꯏ ꯐꯥꯎ ꯌꯦꯡꯕꯤꯔꯝꯃꯨ, ꯁꯤꯌꯔ ꯇꯧꯊꯣꯛꯂꯝꯃꯨ꯫ ꯁꯂꯥꯝ ꯑꯂꯩꯀꯨꯝ꯫ ꯃꯩꯇꯩ ꯄꯥꯉꯜ ꯏꯔꯨꯒꯦ ꯈꯪꯗ꯭ꯔꯅꯦ, ꯏꯔꯨꯗ꯭ꯔꯤꯉꯩꯁꯤꯗ, ꯕꯥꯊꯔꯨꯝ ꯆꯪꯗ꯭ꯔꯤꯉꯩꯗ ꯑꯩꯒꯤ ꯄꯣꯠꯁꯦ ꯕ꯭ꯔꯨꯡ ꯕ꯭ꯔꯨꯡ ꯁꯧꯔꯝꯅꯤ ꯈꯪꯉꯤꯗ꯭ꯔꯅꯦ, ꯏꯆꯤꯟ ꯏꯅꯥꯎ ꯃꯌꯥꯝꯅꯦ꯫ ꯋꯥꯠꯂꯤ, ꯃꯨꯟꯗ꯭ꯔꯤ, ꯃꯨꯜꯒꯅꯤꯕ ꯌꯥꯝ ꯋꯥꯠꯂꯤ, ꯃꯗꯨ ꯑꯝꯇꯪ ꯌꯦꯡꯍꯟꯖꯔꯝꯃꯤꯅꯤ꯫ ꯇꯨꯡꯗ ꯕꯥꯊꯔꯨꯝ ꯆꯪꯈ꯭ꯔꯕ ꯃꯇꯨꯡꯗ ꯚꯤꯗꯤꯑꯣꯁꯤ ꯑꯩ ꯑꯞꯂꯣꯗ ꯇꯧꯔꯒꯦ ꯍꯥꯏꯅ ꯆꯪꯗ꯭ꯔꯤꯉꯩꯗ ꯁꯤꯗ ꯌꯥꯝ ꯐꯖꯅ ꯁꯧꯔꯤ, ꯌꯥꯝ ꯐꯖꯅ ꯁꯧꯔꯤ꯫ ꯀꯨꯞꯁꯜꯂꯒꯦ꯫ ꯑꯗꯨ ꯏꯔꯨ ꯃꯥꯏꯊꯖꯣꯛꯀꯦ꯫ ꯑꯗꯨꯒꯤ ꯃꯇꯨꯡꯗ ꯕꯣꯗꯤ ꯗ꯭ꯔꯒꯁꯦ ꯁꯦꯝꯕ ꯍꯧꯔꯛꯑꯅꯤ ꯃꯩꯇꯩ꯫